JAC against the killing of Laishram Priyam and arrest of six village volunteersꯅ ꯉꯔꯥꯡ ꯅꯨꯃꯤꯗꯥꯡ ꯋꯥꯏꯔꯝ ꯄꯨꯡ 6ꯇꯒꯤ ꯀꯧꯈꯤꯕ ꯄꯨꯡ 24ꯒꯤ ꯃꯅꯤꯄꯨꯔ ꯇꯣꯇꯦꯜ ꯁꯠꯗꯥꯎꯟꯒꯤ ꯈꯣꯡꯖꯪꯅ ꯂꯝꯗꯝ ꯑꯁꯤꯒꯤ ꯃꯤꯌꯥꯝꯒꯤ ꯃꯍꯧꯁꯥꯒꯤ ꯄꯨꯟꯁꯤꯗ ꯆꯥꯎꯅ ꯑꯀꯥꯏꯕ ꯄꯤꯔꯤ꯫ ꯇꯣꯇꯦꯜ ꯁꯠꯗꯥꯎꯟ ꯑꯁꯤꯅ ꯃꯔꯝ ꯑꯣꯏꯔꯒ ꯂꯝꯗꯝ ꯑꯁꯤꯒꯤ ꯀꯩꯊꯦꯜ ꯑꯃꯗꯤ ꯗꯨꯀꯥꯟꯁꯤꯡ ꯊꯣꯡ ꯍꯥꯡꯍꯟꯅꯈꯤꯗꯦ꯫ ꯊꯧꯕꯥꯜ ꯗꯤꯁꯇ꯭ꯔꯤꯛ ꯐꯥꯎꯗꯨꯅ ꯆꯠꯂꯤꯕ ꯇ꯭ꯔꯥꯟꯁ ꯑꯦꯁꯤꯌꯟ ꯍꯥꯏꯋꯦꯒꯤ ꯃꯐꯝ ꯀꯌꯥꯗ ꯏꯃꯥ ꯏꯕꯦꯜ ꯀꯌꯥꯅ ꯂꯝꯕꯤ ꯊꯤꯡꯕꯒꯤ ꯈꯣꯡꯖꯪ ꯆꯪꯁꯤꯜꯂꯤ꯫ ꯊꯧꯕꯥꯜ ꯋꯥꯡꯃ ꯇꯥꯕꯗ ꯆꯠꯊꯈꯤꯕ ꯂꯝꯕꯤ ꯊꯤꯡꯕꯒꯤ ꯈꯣꯡꯖꯪꯒ ꯃꯔꯤ ꯂꯩꯅꯅ ꯊꯧꯕꯥꯜ ꯈꯨꯅꯧꯗꯒꯤ ꯂꯩꯈꯤꯗ꯭ꯔꯕ ꯂꯥꯏꯁ꯭ꯔꯝ ꯄ꯭ꯔꯤꯌꯝꯒꯤ ꯑꯄꯣꯛꯄꯤꯅ ꯍꯥꯏ, ꯂꯩꯈꯤꯗ꯭ꯔꯕ ꯃꯍꯥꯛꯀꯤ ꯃꯆꯥ ꯑꯁꯤ ꯂꯥꯏꯔꯤꯛ ꯇꯝꯂꯤꯕ ꯃꯤꯆꯝꯅꯤ꯫ ꯃꯤꯌꯥꯝ ꯏꯃꯥ ꯂꯩꯕꯥꯛꯀꯤꯗꯃꯛ ꯈꯨꯜ ꯉꯥꯛꯄ ꯆꯠꯈꯤꯕꯅꯤ, ꯑꯗꯨꯕꯨ ꯁ꯭ꯇꯦꯠ ꯐꯣꯔꯁꯅ ꯃꯍꯥꯛꯀꯤ ꯃꯆꯥ ꯑꯁꯤꯗ ꯀꯥ ꯍꯦꯟꯕ ꯊꯧꯑꯣꯡ ꯆꯠꯊꯈꯤꯕ ꯑꯁꯤ ꯑꯀꯟꯕ ꯃꯑꯣꯡꯗ ꯀꯟꯗꯦꯝ ꯇꯧꯏ꯫ ꯑꯁꯤꯒꯨꯝꯕ ꯊꯧꯑꯣꯡꯁꯤꯡ ꯑꯁꯤ ꯃꯈꯥ ꯇꯥꯅ ꯁ꯭ꯇꯦꯠ ꯐꯣꯔꯁꯅ ꯆꯠꯊꯗꯨꯅ ꯂꯩꯔꯕꯗꯤ ꯂꯝꯗꯝ ꯑꯁꯤꯒꯤ ꯃꯤꯌꯥꯝ ꯑꯁꯤ ꯀꯅꯥꯅ ꯉꯥꯛ ꯁꯦꯟꯕꯤꯒꯗꯒꯦ ꯍꯥꯏꯕꯁꯤ ꯑꯆꯧꯕ ꯋꯥꯍꯪ ꯑꯃ ꯑꯣꯏꯔꯛꯂꯤ꯫ ꯃꯤꯍꯥꯠ ꯑꯁꯤꯗ ꯆꯦꯟꯅꯕ ꯃꯅꯤꯄꯨꯔ ꯄꯨꯂꯤꯁ ꯀꯃꯥꯟꯗꯣꯒꯤ ꯄꯔꯁꯅꯦꯜꯁꯤꯡ ꯑꯊꯨꯕꯗ ꯊꯕꯛꯇꯒꯤ ꯂꯧꯊꯣꯛꯄꯤꯌꯨ, ꯂꯣꯏꯅꯅ ꯐꯥꯖꯤꯟꯈꯤꯕ ꯈꯨꯜ ꯉꯥꯛꯄ ꯇꯔꯨꯛ ꯑꯗꯨꯁꯨ ꯀꯟꯗꯤꯁꯟ ꯑꯃꯠꯇ ꯌꯥꯎꯗꯅ ꯊꯥꯗꯣꯛꯄꯤꯔꯛꯎ꯫ ꯊꯧꯗꯣꯛ ꯑꯁꯤꯒꯤ ꯑꯆꯨꯝꯕ ꯋꯥꯌꯦꯜ ꯐꯪꯅꯕ ꯍꯣꯠꯅꯕꯗ ꯂꯝꯗꯝ ꯑꯁꯤꯒꯤ ꯃꯤꯌꯥꯝꯅ ꯃꯇꯦꯡ ꯄꯥꯡꯕꯤꯌꯨ ꯍꯥꯏꯅꯁꯨ ꯃꯍꯥꯛꯅ ꯃꯈꯥ ꯇꯥꯅ ꯐꯣꯡꯗꯣꯔꯛꯂꯤ꯫ ꯑꯩꯒꯤ ꯏꯆꯥꯗꯣ ꯈꯨꯟ ꯉꯥꯛꯄꯅꯦ, ꯃꯤꯆꯝꯅꯦ, ꯃꯍꯩ ꯇꯝꯃꯤꯕ ꯃꯍꯩꯔꯣꯏꯅꯤ꯫ ꯑꯩ ꯏꯆꯥ ꯍꯥꯠꯄ ꯃꯤꯗꯨꯗꯗꯤ ꯗꯟꯗꯤ ꯄꯤꯕꯤꯌꯣ꯫ ꯉꯁꯤꯒꯤ ꯇꯣꯇꯦꯜ ꯁꯠꯗꯥꯎꯟ ꯇꯧꯕꯁꯤꯗ ꯂꯩꯕꯥꯛ ꯃꯤꯌꯥꯝꯅ ꯃꯇꯦꯡ ꯄꯥꯡꯕꯤꯕꯁꯦ ꯑꯩ ꯏꯆꯥꯒꯤꯗꯃꯛꯇ ꯃꯌꯥꯝꯕꯨꯁꯨ ꯑꯩꯅ ꯊꯥꯒꯠꯆꯔꯤ꯫ ꯇꯣꯇꯦꯜ ꯁꯠꯗꯥꯎꯟꯒꯤ ꯁꯔꯨꯛ ꯑꯃ ꯑꯣꯏꯅ ꯂꯝꯕꯤ ꯊꯤꯡꯕꯒꯤ ꯈꯣꯡꯖꯪ ꯊꯧꯕꯥꯜ ꯀꯤꯌꯥꯝ ꯁꯤꯐꯥꯏ ꯄꯥꯕꯨ ꯀꯩꯊꯦꯜꯗꯁꯨ ꯃꯤꯌꯥꯝꯅ ꯆꯠꯊꯈꯤ꯫ ꯑꯃꯔꯣꯝꯗ, ꯐꯧꯗꯦꯟ ꯃꯩꯔꯥ ꯄꯥꯏꯕꯤꯅꯁꯨ ꯁꯤꯟꯗꯨꯅ ꯌꯥꯏꯔꯤꯄꯣꯛ ꯊꯧꯕꯥꯜ ꯂꯝꯕꯤꯒꯤ ꯃꯣꯏꯔꯥꯡ ꯄꯜꯂꯤꯗ ꯂꯝꯕꯤ ꯊꯤꯡꯈꯤ꯫ ꯈꯣꯡꯖꯪ ꯑꯗꯨꯗ ꯁꯔꯨꯛ ꯌꯥꯔꯝꯕꯤ ꯃꯩꯔꯥ ꯄꯥꯏꯕꯤꯒꯤ ꯂꯨꯆꯤꯡꯕꯤ ꯑꯃꯅ ꯍꯥꯏ, ꯁꯥꯂꯨꯡꯐꯝꯒꯤ ꯊꯧꯗꯣꯛꯇ ꯈꯨꯜ ꯉꯥꯛꯄ ꯑꯃ ꯂꯩꯈꯤꯗꯕ ꯑꯗꯨꯒ ꯇꯔꯨꯛꯅ ꯐꯥꯖꯤꯟꯈꯤꯕ ꯑꯗꯨ ꯌꯥꯅꯤꯡꯗꯕ ꯐꯣꯡꯗꯣꯛꯇꯨꯅ ꯃꯅꯤꯄꯨꯔ ꯄꯨꯝꯕꯒꯤ ꯀꯧꯔꯤꯕ ꯇꯣꯇꯦꯜ ꯁꯠꯗꯥꯎꯟ ꯑꯁꯤ ꯁꯧꯒꯠꯇꯨꯅ ꯂꯝꯕꯤ ꯊꯤꯡꯕꯒꯤ ꯈꯣꯡꯖꯪ ꯑꯁꯤ ꯆꯪꯁꯤꯟꯕꯅꯤ꯫ ꯈꯨꯜ ꯉꯥꯛꯄ ꯍꯥꯠꯄꯗ ꯆꯦꯟꯅꯕ ꯄꯨꯂꯤꯁ ꯀꯃꯥꯟꯗꯣꯁꯤꯡ ꯆꯩꯔꯥꯛ ꯄꯤꯕꯤꯌꯨ ꯑꯃꯗꯤ ꯐꯥꯖꯤꯟꯈꯤꯕ ꯈꯨꯜ ꯉꯥꯛꯄ ꯇꯔꯨꯛ ꯑꯗꯨ ꯀꯟꯗꯤꯁꯟ ꯑꯃꯠꯇ ꯌꯥꯎꯗꯅ ꯊꯥꯗꯣꯔꯛꯀꯗꯕꯅꯤ꯫ ꯊꯧꯗꯣꯛ ꯑꯁꯤꯒ ꯃꯔꯤ ꯂꯩꯅꯅ ꯃꯈꯥ ꯇꯥꯕꯗ JAC club ꯑꯃꯗꯤ ꯑꯣꯔꯒꯅꯥꯏꯖꯦꯁꯟꯁꯤꯡꯅ ꯆꯪꯁꯤꯜꯂꯛꯄ ꯈꯣꯡꯖꯪꯁꯤꯡꯗ ꯐꯧꯗꯦꯟ ꯃꯩꯔꯥ ꯄꯥꯏꯕꯤꯅ ꯃꯄꯨꯡ ꯐꯥꯅ ꯁꯧꯒꯠꯀꯅꯤ ꯍꯥꯏꯈꯤ꯫ ꯂꯣꯡꯗꯣꯟꯗ ꯊꯣꯛꯈꯤꯕ ꯊꯧꯗꯣꯛꯇ ꯑꯉꯥꯡ ꯑꯃ ꯂꯩꯈꯤꯗꯕ ꯑꯃꯗꯤ ꯃꯈꯣꯏ ꯇꯔꯨꯛꯄꯨ ꯐꯥꯖꯤꯟꯗꯨꯅ ꯍꯧꯖꯤꯛ ꯐꯥꯎꯕ ꯀꯁꯇꯗꯤꯗ ꯊꯝꯕ ꯃꯈꯣꯏꯁꯦ ꯑꯩꯈꯣꯏ ꯊꯥꯗꯣꯛꯄꯤꯅꯕ, ꯑꯗꯒꯤ ꯉꯁꯥꯏꯒꯤ ꯍꯥꯠꯂꯤꯕꯁꯤꯡ ꯑꯗꯨꯒꯤꯁꯨ ꯃꯇꯤꯛ ꯆꯥꯕ ꯃꯔꯥꯜ ꯄꯤꯕꯤꯗꯨꯅ ꯃꯣꯏꯕꯨ ꯑꯊꯨꯕ ꯃꯇꯝꯗ ꯐꯥꯕꯤꯕ, ꯀꯩꯅꯣ ꯇꯧꯕꯤꯕ, ꯑꯩꯈꯣꯏꯒꯤ ꯍꯥꯏꯔꯤꯕꯁꯤꯡ ꯑꯁꯤ ꯑꯩꯈꯣꯏꯅ ꯁꯧꯒꯠꯆꯕ ꯑꯣꯏꯅ, ꯕꯟꯁꯤ ꯁꯧꯒꯠꯆꯕ ꯑꯣꯏꯅ ꯉꯁꯤ ꯈꯣꯡꯖꯦꯜꯒꯤ ꯑꯩꯈꯣꯏꯒꯤ ꯃꯣꯏꯔꯥꯡ ꯀꯣꯝꯕꯤꯒꯤ ꯃꯩꯔꯥ ꯄꯥꯏꯕꯤꯁꯤꯡꯁꯤꯅ ꯉꯁꯤꯒꯤ ꯕꯟ ꯑꯁꯤꯗ ꯑꯩꯈꯣꯏ ꯁꯧꯒꯠꯆꯕ꯫ ꯑꯩꯈꯣꯏꯒꯤ ꯕꯟ ꯑꯁꯤꯗ ꯑꯩꯈꯣꯏꯒꯤ ꯑꯇꯣꯞ ꯑꯇꯣꯞꯄ JACꯁꯤꯡꯅ ꯁꯦꯝꯃꯤꯕ, ꯑꯗꯒꯤ ꯂꯩꯀꯥꯏꯒꯤ, ꯑꯗꯒꯤ ꯂꯝ ꯂꯝꯒꯤ ꯀ꯭ꯂꯕꯁꯤꯡꯁꯤꯅ ꯇꯧꯔꯤꯕ ꯕꯟ ꯁꯧꯒꯠꯄꯁꯤꯡꯗ ꯑꯩꯈꯣꯏ ꯃꯈꯥ ꯇꯥꯅ ꯑꯗꯨꯃꯛ ꯂꯦꯞꯇꯅ ꯁꯧꯒꯠꯆꯔꯤ꯫